Guys, welcome back to my channel. ꯑꯗꯣ ꯃꯌꯥꯝ, ꯉꯁꯤꯒꯤ ꯚꯤꯗꯤꯑꯣꯁꯤꯗꯤ ꯁ꯭ꯇꯗꯤ ꯕ꯭ꯂꯣꯛ ꯚꯤꯗꯤꯑꯣꯅꯦ꯫ ꯑꯗꯣ ꯁ꯭ꯇꯗꯤ ꯕ꯭ꯂꯣꯛꯅꯦ ꯍꯥꯏꯔꯒꯁꯨ ꯑꯗꯨꯝ ꯗꯥꯏꯔꯦꯛ 4 AMꯗꯒꯤ ꯁ꯭ꯇ꯭ꯔꯦꯠ 2 AM ꯐꯥꯎꯕ ꯑꯗꯨꯝ ꯂꯦꯞꯇꯈꯩ ꯂꯥꯏꯔꯤꯛ ꯄꯥꯕꯗꯣ ꯑꯗꯨꯗꯤ ꯑꯣꯏꯔꯣꯏꯕ ꯑꯩꯒꯤꯁꯦ꯫ ꯑꯌꯨꯛ ꯍꯧꯒꯠꯂꯒ ꯑꯩꯒꯤ ꯖꯤꯝ ꯀꯩꯀꯥ ꯆꯠꯄ ꯈꯣꯠꯄꯗꯣ ꯆꯠꯊꯣꯛꯎꯔꯒ ꯊꯕꯛ ꯂꯣꯏꯁꯤꯜꯂꯀꯥꯟꯗ ꯑꯣꯏꯅ ꯄꯥꯕꯗꯣ ꯑꯗꯨꯃꯥꯏꯅ ꯑꯣꯏꯗꯣꯏꯅꯦ꯫ ꯑꯩꯅ ꯆꯠꯂꯤꯕ ꯁꯦꯝ ꯖꯤꯝꯁꯤꯗ ꯑꯩꯒꯤ ꯏꯃꯥꯟꯅꯕꯤ ꯑꯃ ꯉꯁꯤ ꯑꯍꯥꯟꯕ ꯂꯥꯛꯑꯦꯕ꯫ ꯑꯗꯣ ꯃꯥꯒꯤ ꯑꯦꯛꯁꯔꯁꯥꯏꯁ ꯇꯧꯕꯗꯣ ꯑꯩꯅ ꯁꯨꯝ ꯚꯤꯗꯤꯑꯣ ꯅꯝꯍꯧꯕꯅꯦꯕ, ꯃꯦꯃꯣꯔꯤ ꯑꯣꯏꯅꯤꯡꯉꯥꯏꯒꯤ꯫ ꯑꯗꯨꯒꯤ ꯑꯗꯣ ꯑꯩꯈꯣꯏ ꯁꯤꯒꯤ ꯖꯤꯝꯁꯤ ꯃꯤꯡꯖꯦꯜꯁꯦ ꯈꯔ ꯃꯣꯠꯂꯦ ꯉꯁꯤꯗꯤ, ꯑꯗꯨꯒꯤ ꯃꯌꯦꯛ ꯁꯦꯡꯗ꯭ꯔꯦ꯫ ꯑꯩ ꯅꯪ ꯚꯤꯗꯤꯑꯣ ꯅꯝꯃꯤꯌꯦ꯫ ꯖꯤꯝ ꯍꯜꯂꯛꯑꯒ ꯑꯩꯗꯣ ꯏꯔꯨ ꯂꯨꯔꯀꯥꯟꯗ, ꯍꯥꯏꯗꯤ ꯕꯣꯗꯤ ꯋꯥꯁꯀꯨꯝꯕ ꯅꯠꯇ꯭ꯔꯒ ꯁꯥꯄꯣꯟꯒꯨꯝꯕꯅ ꯏꯔꯨꯖꯕ ꯀꯥꯟꯗ ꯂꯨꯐꯥ ꯁꯤꯖꯤꯟꯅꯔꯒ ꯀꯣꯡꯒꯣꯟ ꯌꯥꯝ ꯊꯣꯛꯑꯒ ꯏꯔꯨ ꯂꯨꯕꯗꯣ ꯑꯗꯨꯅ ꯍꯦꯟꯅ ꯕꯤꯠ ꯌꯥꯎꯋꯦꯕ꯫ ꯏꯚꯟ ꯀꯣꯟ ꯐꯦꯡꯕ ꯀꯥꯟꯗꯁꯨ ꯑꯩꯗꯤ ꯀꯣꯡꯒꯣꯟ ꯌꯥꯝ ꯊꯣꯛꯑꯗꯤ ꯕꯤꯠ ꯌꯥꯝ ꯌꯥꯎꯖꯕꯗꯣ ꯑꯗꯨꯃꯥꯏꯅ ꯑꯣꯏꯌꯦ꯫ ꯑꯗꯣ ꯉꯁꯤ ꯑꯩꯅ ꯁꯤꯖꯤꯟꯅꯔꯤꯕ ꯕꯣꯗꯤ ꯋꯥꯁꯁꯦ ꯁꯤꯁꯤꯅ ꯗ ꯗꯔꯃꯥ ꯀꯣ ꯍꯥꯏꯔꯤꯕ ꯕ꯭ꯔꯦꯟꯗꯣ ꯑꯗꯨꯗꯒꯤ 1% salicylic acid daily exfoliating body washꯅꯦ꯫ ꯃꯥꯒꯤ ꯍꯤꯔꯣ ꯏꯟꯒ꯭ꯔꯤꯗꯤꯌꯦꯟꯁꯦ ꯁꯦꯂꯤꯁꯥꯏꯂꯤꯛ ꯑꯦꯁꯤꯗ ꯑꯣꯏꯕꯅꯤꯅ ꯑꯩꯈꯣꯏꯒꯤ ꯕꯣꯗꯤ ꯑꯦꯛꯅꯤꯗꯣ ꯑꯗꯨꯁꯨ ꯐꯥꯏꯠ ꯇꯧꯕꯤꯌꯦ, ꯑꯗꯨꯒ ꯏꯁꯥꯁꯦ ꯗꯤꯞꯂꯤ ꯀ꯭ꯂꯤꯟꯁ ꯑꯦꯟ ꯑꯦꯛꯁꯐꯣꯂꯤꯌꯦꯠ ꯇꯧꯕꯤꯌꯦ꯫ ꯑꯗꯨꯒ ꯁꯤꯒꯤ salicylic acid plus charcoal daily scented soapꯁꯦ ꯑꯩꯅ ꯃꯥꯏꯒꯤ ꯑꯣꯏꯅ ꯌꯨꯁ ꯇꯧꯋꯦ꯫ ꯃꯉꯣꯟꯗ ꯌꯥꯎꯔꯤꯁꯤꯅ ꯁꯦꯂꯤꯁꯥꯏꯂꯤꯛ ꯑꯦꯁꯤꯗꯁꯨ ꯌꯥꯎꯋꯦ, ꯆꯥꯔꯀꯣꯜꯁꯨ ꯌꯥꯎꯋꯦ, ꯇꯤ ꯇ꯭ꯔꯤ ꯑꯣꯏꯜꯁꯨ ꯌꯥꯎꯋꯦ꯫ ꯀꯩꯒꯨꯝꯕ ꯁꯤꯒꯤ ꯄꯣꯠꯈꯩꯁꯦ ꯄꯥꯝꯃꯒꯗꯤ ꯑꯩ ꯂꯤꯡꯛ ꯀꯩꯀꯥꯗꯣ ꯗꯤꯁꯀ꯭ꯔꯤꯞꯁꯟꯗ ꯍꯥꯞꯆꯔꯝꯒꯦ꯫ ꯑꯗꯨꯒ ꯃꯥꯁꯦ ꯑꯦꯃꯥꯖꯣꯟ, ꯅꯥꯏꯀꯥ, ꯐ꯭ꯂꯤꯞꯀꯥꯔꯠꯇ ꯂꯣꯏ ꯐꯪꯕꯅꯦ꯫ ꯑꯗꯨꯒ ꯃꯁꯥꯒꯤ ꯋꯦꯕꯁꯥꯏꯠꯇꯒꯤ ꯂꯩꯔꯒꯗꯤ ꯑꯩꯒꯤ ꯀꯣꯗ ꯇꯦꯔꯦꯁꯥ 2022ꯁꯦ ꯌꯨꯁ ꯇꯧꯔꯒꯗꯤ 20% ꯑꯣꯐ ꯐꯪꯗꯣꯏꯅꯦ꯫ ꯃꯈꯣꯏꯒꯤ ꯌꯥꯝ ꯏꯟꯇꯔꯦꯁꯇꯤꯡ ꯑꯣꯏꯕ ꯑꯃ ꯍꯥꯏꯔꯒꯗꯤ, every time you buy from them, Derma Co will link your order to a child that they help educate. Along with Bhumi, they have pledged to help 10,000 plus students across the year. ꯁꯤꯒꯤꯁꯤꯅ ꯑꯃꯨꯛ ꯑꯇꯣꯞꯄ ꯔꯦꯟꯖ ꯑꯣꯏꯗꯣꯏꯅꯦ, ꯚꯤꯇꯥꯃꯤꯟ ꯁꯤꯒꯤ ꯕꯣꯗꯤ ꯋꯥꯁ ꯑꯃꯒ ꯀꯣꯖꯤꯛꯀꯤ ꯁꯣꯞꯅꯦ꯫ ꯁꯤꯁꯤꯅ ꯑꯩꯈꯣꯏꯒꯤ ꯗꯥꯔꯛ ꯁ꯭ꯄꯣꯠꯁꯀꯨꯝꯕ, ꯄꯤꯒꯃꯦꯟꯇꯦꯁꯟꯁꯀꯨꯝꯕ ꯂꯩꯕꯗꯣ ꯈꯤꯇꯪ ꯉꯧꯊꯣꯛꯍꯟꯕꯗꯣ ꯑꯗꯨ ꯑꯣꯏꯕꯅꯦꯕ꯫ ꯑꯗꯨꯒ ꯗꯔꯃꯥꯀꯣꯒꯤ ꯑꯩꯈꯣꯏꯒꯤ ꯑꯅꯧꯕ ꯄ꯭ꯔꯗꯛꯁꯈꯩꯁꯦ ꯐ꯭ꯔꯦꯒ꯭ꯔꯦꯟꯁ ꯐ꯭ꯔꯤ ꯂꯣꯏꯅꯃꯛ ꯑꯣꯏꯕꯅꯦ꯫ ꯑꯩꯗꯣ ꯆꯥꯛ ꯆꯥꯒꯦ ꯇꯧꯕꯅꯦ, ꯑꯩꯈꯣꯏꯗꯣ ꯍꯤꯟꯖꯥꯡ ꯍꯥꯎꯇꯦꯕ, ꯑꯗꯨꯒꯤ ꯑꯩꯅ ꯀꯔꯤ ꯆꯨꯖꯥꯛ ꯉꯧꯕꯅꯤꯗ, ꯑꯗꯨꯒ ꯆꯥꯕ꯫ ꯍꯥꯏ, ꯍꯧꯖꯤꯛ ꯄꯨꯡ 11 ꯇꯥꯗꯣꯔꯕꯅꯦ꯫ ꯃꯥ, ꯊꯣꯛꯂꯛꯑꯣ꯫ 11 ꯇꯥꯗꯣꯔꯕꯅꯤꯅ ꯀꯩꯅꯣ ꯇꯧꯗꯣꯏꯅꯦꯕ, ꯑꯩꯗꯣ ꯂꯥꯏꯔꯤꯛ ꯄꯥꯕ ꯈꯣꯠꯄ ꯍꯥꯏꯐꯦꯠ ꯇꯧꯔꯒꯦ꯫ ꯑꯩꯒꯤ ꯇꯧꯒꯗꯕ ꯂꯣꯏ ꯂꯣꯏꯔꯕꯅꯤꯅ ꯑꯩ ꯌꯨꯝꯗꯩꯁꯨ ꯊꯣꯛꯀꯗꯧꯕ ꯈꯣꯠꯀꯗꯧꯕꯁꯨ ꯀꯔꯤꯝ ꯂꯩꯇꯦ꯫ ꯑꯗꯩ ꯇ꯭ꯌꯨꯁꯟꯁꯨ ꯉꯁꯤꯗꯤ ꯑꯉꯥꯡ ꯑꯝꯇ ꯂꯥꯛꯑꯣꯏꯕ꯫ ꯑꯗꯨꯒꯤꯗꯃꯛꯇ ꯑꯩꯗꯣ ꯄꯥꯕꯗꯣ ꯄꯣꯃꯣꯗꯣꯔꯣ ꯇꯦꯛꯅꯤꯛꯇꯣ ꯑꯣꯏꯅ ꯇꯧꯔꯒ ꯄꯥꯗꯣꯏꯅꯦ꯫ ꯁꯣ ꯐꯥꯔꯁ 1 ꯑꯋꯥꯔ ꯍꯥꯟꯅ ꯁꯦꯠ ꯇꯧꯒꯦ꯫ ꯑꯗꯨꯒ ꯁꯤ ꯌꯥꯝ ꯅꯨꯡꯉꯥꯏꯉꯣ꯫ ꯑꯗꯣ ꯁꯤꯁꯦ ꯃꯁꯤꯡ ꯈꯔ ꯌꯥꯝꯕꯗꯣ, ꯑꯩꯈꯣꯏꯒꯤ ꯄꯨꯡ ꯁꯤꯗꯅ ꯑꯩꯒꯤꯁꯦ ꯃꯤꯅꯤꯠꯅꯤꯗꯅ, ꯑꯋꯥꯔꯒꯤꯁꯨ ꯌꯥꯎꯕꯗꯣ ꯑꯗꯨꯗꯨꯅ ꯐꯕ ꯃꯥꯜꯂꯦ꯫ ꯁꯦꯀꯦꯟ 2 ꯍꯦꯟꯕꯁꯤꯗꯤ ꯍꯦꯟꯖꯔꯁꯅꯨ꯫ ꯃꯥꯅꯦ, 2 ꯍꯦꯟꯕꯅꯤ꯫ ꯑꯗꯨꯅ ꯁꯤ ꯇꯧꯔꯒ ꯑꯩ ꯍꯥꯏꯐꯦꯠ ꯄꯥꯊꯣꯛꯑꯒꯦ꯫ ꯑꯦꯟ ꯌꯥ, ꯅꯈꯣꯏꯁꯨ ꯄꯥꯔꯁꯦ꯫ ꯑꯗꯣ ꯑꯩ ꯇꯥꯏꯝ ꯂꯥꯞꯁ ꯇꯧꯔꯛꯀꯦꯀꯣ꯫ ꯑꯗꯨꯝ ꯔꯤꯌꯦꯜ ꯇꯥꯏꯝꯗ ꯇꯥꯏꯝ ꯂꯥꯞꯁ ꯇꯧꯗꯣꯏꯅꯦ꯫ ꯑꯗꯨꯒ ꯑꯩꯗꯣ ꯉꯁꯤ ꯂꯥꯏꯔꯤꯛ ꯄꯥꯕꯗꯣ, ꯐꯥꯌꯔꯒꯤ ꯁꯥꯎꯟ ꯇꯧꯁꯦ꯫ ꯇꯥꯕ꯭ꯔꯥ? ꯁꯤꯒꯨꯝꯕ ꯃꯈꯣꯟꯁꯤꯅ ꯅꯨꯡꯉꯥꯏꯇ꯭ꯔꯥ ꯏꯁꯥꯗ? ꯑꯗꯒꯤ ꯑꯩꯗꯤꯀꯣ, ꯂꯥꯏꯔꯤꯛꯀꯨꯝꯕ ꯄꯥꯕ ꯇꯜꯂꯗꯤꯅꯦ, ꯀꯩꯅꯣꯁꯨ ꯇꯧꯋꯦꯕ꯫ ꯀꯩꯅꯣꯝ ꯍꯥꯏꯗꯥꯏꯅꯦ, ꯂꯥꯏꯐ ꯁ꯭ꯇꯗꯤꯒꯨꯝꯕ ꯌꯨꯇ꯭ꯌꯨꯕꯇ ꯑꯗꯨꯝ ꯂꯥꯏꯐ ꯊꯥꯗꯣꯛꯑꯒ ꯃꯤ ꯂꯥꯏꯔꯤꯛ ꯄꯥꯕ ꯂꯩꯗꯅ, ꯑꯗꯨꯒꯤ ꯃꯣꯏ ꯚꯤꯗꯤꯑꯣ ꯊꯥꯔ ꯑꯩꯁꯨ ꯅꯥꯀꯟꯗ ꯄꯥꯗꯣꯏꯕ꯫ ꯑꯗꯨꯃꯥꯏꯅ ꯇꯧꯋꯦ꯫ ꯑꯗꯣ ꯃꯌꯥꯝ ꯄꯥꯕ ꯍꯧꯔꯁꯦ꯫ ꯑꯩ ꯁꯤ ꯊꯥꯔꯒ꯫ ꯑꯗꯣ ꯃꯌꯥꯝ, ꯑꯩꯅ ꯁꯤꯒꯤ ꯁ꯭ꯇꯗꯤ ꯕ꯭ꯂꯣꯒꯀꯨꯝꯕꯒꯤ ꯚꯤꯗꯤꯑꯣ ꯅꯝꯕꯁꯦ ꯂꯥꯏꯔꯤꯛ ꯌꯥꯝ ꯍꯩꯕꯤ ꯁꯥꯕ, ꯁꯣ ꯑꯣꯐ ꯇꯧꯕꯒꯤ ꯅꯠꯇꯦꯕ꯫ ꯑꯗꯣ ꯑꯗꯨꯝ ꯍꯥꯏꯗꯤ ꯁꯤꯒꯨꯝꯕ ꯚꯤꯗꯤꯑꯣꯁꯦ ꯑꯩꯅ ꯊꯥꯏꯅ ꯌꯨꯇ꯭ꯌꯨꯕ ꯇꯧꯗ꯭ꯔꯤꯀꯥꯟꯗꯩꯁꯨ ꯄꯥꯝꯃꯛꯑꯦ꯫ ꯑꯗꯨꯒ ꯌꯨꯇ꯭ꯌꯨꯕ ꯇꯧꯕꯅꯤꯅ ꯑꯩꯅ ꯁꯤꯒꯤ ꯚꯤꯗꯤꯑꯣꯁꯦ ꯅꯝꯕ ꯀꯥꯟꯗ ꯑꯩꯉꯣꯟꯗꯁꯨ ꯑꯗꯨꯝ ꯍꯦꯟꯅ ꯄ꯭ꯔꯗꯛꯇꯤꯞ ꯑꯣꯏꯌꯦꯅ ꯈꯟꯖꯩꯌꯦ꯫ ꯑꯗꯨꯒ ꯌꯦꯡꯉꯤꯕ ꯃꯤꯈꯣꯏꯗꯁꯨ ꯃꯣꯇꯤꯚꯦꯠ ꯇꯧꯋꯦ꯫ ꯑꯦꯟ ꯑꯥꯐꯇꯔ ꯑꯣꯜ, ꯑꯩꯉꯣꯟꯗꯁꯨ ꯁꯤꯁꯦ ꯆꯦꯂꯦꯟꯖ ꯑꯃ ꯑꯣꯏꯅ ꯎꯖꯕꯗꯣ ꯑꯗꯨꯃꯥꯏꯅ ꯑꯣꯏꯌꯦꯕꯀꯣ꯫ ꯑꯗꯣ ꯃꯌꯥꯝꯗ ꯁꯣ ꯑꯣꯐ ꯇꯧꯕ, ꯕꯣꯁꯤ ꯕꯣꯁꯤ ꯑꯣꯏꯕꯤ ꯇꯥꯏꯞꯇꯣ ꯑꯗꯨ ꯑꯣꯏꯕꯩ ꯅꯠꯇꯦ꯫ Baby, if you like my looking on the bright side, yeah, haven't smiled in so long. Just a simple action leads to our attraction, lifts me up from being. Should go slow, let's just live our best life. You and I got all night, kissing on the moonlight with you. ꯍꯧꯖꯤꯛ ꯑꯩ ꯋꯥꯔꯦ꯫ ꯉꯥꯏꯍꯥꯛꯇꯪ ꯀꯩꯅꯣ ꯁꯤꯅꯦꯃꯥ ꯌꯦꯡꯒꯦ꯫ ꯄꯨꯡ 2:30 ꯇꯥꯗꯣꯔꯦꯕꯀꯣ꯫ ꯑꯗꯣ ꯑꯩꯁꯦ ꯍꯣꯔꯦꯟ ꯉꯥꯏꯍꯥꯛ ꯂꯩꯔꯒ ꯁꯟꯙꯥ ꯋꯥꯏꯔꯝꯗ, ꯏꯚꯤꯅꯤꯡꯗ ꯄꯥꯔꯒꯦ, ꯄꯨꯡ 5ꯒꯤ ꯃꯇꯨꯡꯗ ꯄꯥꯔꯒꯦ꯫ ꯑꯩ ꯍꯧꯖꯤꯛ ꯀꯩꯅꯣ ꯁꯤꯅꯦꯃꯥ ꯉꯥꯏꯍꯥꯛ ꯌꯦꯡꯒꯦ, ꯚꯨꯠꯀꯤꯔ ꯀꯩꯅꯣꯝꯃ ꯌꯦꯡꯉꯒꯦ ꯉꯥꯏꯍꯥꯛꯇꯪ ꯄꯣꯊꯥꯔꯒ꯫ Much, much, much later. ꯍꯤꯞꯄꯦ꯫ ꯑꯩꯗꯣ ꯁꯤꯅꯦꯃꯥ ꯌꯦꯡꯒꯦ ꯇꯧꯕ ꯌꯦꯡꯗ꯭ꯔꯤꯕ, ꯑꯗꯨꯝ ꯍꯦꯛ ꯆꯪꯕꯒ ꯐꯃꯨꯡꯗ ꯐꯦꯁꯕꯨꯛ, ꯑꯩ ꯐꯦꯁꯕꯨꯛꯁꯦ ꯑꯗꯨ ꯈꯨꯗꯣꯝꯕꯤꯅ ꯍꯦꯛꯇ ꯆꯪꯈꯤꯕꯀꯣ꯫ ꯑꯗꯒꯤ ꯆꯪꯉꯒ ꯀꯩ ꯀꯩꯅꯣ ꯚꯤꯗꯤꯑꯣ ꯀꯩꯀꯥ ꯈꯔ ꯌꯦꯡꯉꯦ꯫ ꯑꯗꯨꯒ ꯑꯩꯗꯣ ꯁꯨꯝ ꯂꯩꯗꯣꯏ ꯁꯔꯨꯛꯄꯨꯗꯤ ꯄꯣꯠ ꯂꯩꯕ ꯆꯠꯂꯨꯒꯦ ꯇꯧꯕꯅꯦ꯫ ꯄꯣꯠꯁꯨ ꯂꯩꯕ ꯆꯠꯂꯨꯔꯁꯦ, ꯄꯣꯠ ꯆꯩ ꯈꯔ꯫ ꯑꯩ ꯏꯃꯥꯟꯅꯕꯤ ꯃꯅꯥꯛꯇꯁꯨ ꯄꯣꯠ ꯀꯩꯀꯥ ꯈꯔ ꯊꯤꯟꯕ ꯆꯠꯇꯣꯏꯅꯦ꯫ ꯆꯠꯂꯨꯔꯁꯦ꯫ ꯑꯩꯈꯣꯏ ꯃꯥ, ꯑꯩꯈꯣꯏ ꯕꯣꯛꯇꯣ꯫ ꯀꯩꯅꯣ, ꯅꯪꯁꯦ ꯀꯩꯅꯣ ꯌꯥꯝ ꯃꯥꯜꯂꯦ, ꯀꯩꯅꯣ ꯌꯥꯝ ꯃꯥꯜꯂꯦ, ꯗꯥꯀꯨ ꯌꯥꯝ ꯃꯥꯜꯂꯦ ꯇꯧꯔꯤꯁꯦ꯫ ꯌꯦꯡꯉꯣ꯫ ꯑꯌꯥ꯫ ꯑꯝꯇ ꯌꯦꯡꯒꯦ꯫ ꯇꯥꯅꯤꯡꯗꯦ꯫ ꯍꯥꯃꯦꯡ, ꯑꯩꯈꯣꯏ ꯃꯥꯅ ꯍꯥꯃꯦꯡ ꯃꯥꯜꯂꯦ ꯍꯥꯏ꯫ ꯌꯦꯡꯒꯦ ꯂꯥꯎ ꯑꯝꯇ꯫ ꯑꯩꯈꯣꯏ, ꯍꯥꯎ꯫ ꯀꯔꯤꯅꯣ ꯍꯥꯏꯕ? ꯑꯩ ꯊꯤꯔꯤꯅꯦ, ꯑꯩꯒꯤ ꯅꯠꯇꯦ, ꯏꯃꯥꯟꯅꯕꯤꯒꯤꯅꯦ꯫ ꯃꯩ ꯂꯥꯛꯑꯗꯤ ꯐꯗꯧ꯫ ꯑꯗꯨꯝ ꯇꯜꯂꯒ ꯂꯩꯗꯣꯏ ꯁꯔꯨꯛꯄꯨꯗꯤ ꯑꯩꯁꯦ ꯗꯤꯕ꯭ꯌꯥꯅ ꯃꯥꯒꯤ ꯄꯣꯠ ꯆꯩ ꯈꯔ ꯂꯩꯕꯤꯔꯛꯑꯣꯅ ꯍꯥꯏꯕꯅꯦꯕ꯫ ꯍꯥꯏꯗꯤ ꯉꯁꯤ ꯑꯍꯥꯟꯕ ꯖꯤꯝ ꯆꯠꯄꯅꯦꯕ, ꯉꯁꯥꯏ ꯏꯃꯥꯟꯅꯕꯤ ꯗꯤꯕ꯭ꯌꯥ ꯀꯧꯋꯦ꯫ ꯑꯗꯨꯒꯤ ꯑꯩ ꯇꯜꯂꯦ, ꯌꯨꯝꯗꯩ ꯊꯣꯛꯄ ꯌꯥꯝ ꯇꯜꯂꯦ ꯍꯥꯏꯈꯤꯕꯅꯦ꯫ ꯑꯗꯣ ꯑꯩ ꯁꯨꯝ ꯊꯣꯛꯑꯒ ꯑꯗꯨꯝ ꯂꯩꯔꯒ ꯄꯤꯔꯨꯔꯒꯦ ꯇꯧꯕꯅꯦ꯫ ꯔꯤꯁꯤ, ꯅꯣꯏ ꯆꯣꯀ꯭ꯂꯦꯠꯀꯤ ꯀꯝ ꯌꯨꯖꯦꯜꯒꯨꯝꯕ ꯂꯩꯕ꯭ꯔꯣ? ꯀꯔꯤ? ꯆꯣꯀ꯭ꯂꯦꯠꯀꯤ꯫ ꯃꯩꯒꯤ ꯀ꯭ꯋꯥ ꯆꯥꯎꯁꯤꯔꯕ? ꯗꯤꯕ꯭ꯌꯥꯁꯦ ꯉꯁꯥꯏꯗꯒꯤ ꯀꯩꯅꯣ ꯇꯧꯕ ꯋꯥꯖꯔꯕꯅꯦ꯫ ꯑꯩ ꯂꯥꯛꯇꯧ ꯃꯥꯟꯗꯕ꯭ꯔꯥ ꯅꯪ ꯑꯁꯦꯡꯕꯒꯤ? ꯅꯪ ꯉꯁꯥꯏ ꯅꯁꯥ ꯁꯪꯗꯦ ꯍꯥꯏꯕ꯫ ꯇꯜꯂꯦ ꯍꯥꯏꯕ, ꯁꯪꯗꯦ ꯍꯥꯏꯕ ꯅꯠꯇꯦ꯫ ꯅꯠꯇꯦ꯫ ꯆꯠꯂꯁꯦ꯫ ꯑꯩꯈꯣꯏ ꯍꯧꯗꯣꯡꯁꯦ ꯋꯤꯞ ꯀ꯭ꯔꯤꯝ ꯌꯥꯝ ꯄꯥꯝꯃꯦꯉꯣ, ꯃꯆꯥ ꯄꯣꯛꯄꯗꯩ ꯄꯨꯡꯀꯪ ꯀꯪꯈ꯭ꯔꯕꯅꯦ ꯃꯁꯤ ꯍꯧꯗꯣꯡꯁꯦ꯫ ꯑꯩꯁꯦ ꯚꯨꯠꯀꯤ ꯁꯤꯅꯦꯃꯥ ꯑꯃꯒꯨꯝꯕ ꯌꯦꯡꯅꯤꯡꯕꯗꯣ, ꯑꯗꯨꯒꯤ ꯑꯩꯅ ꯅꯦꯠꯐ꯭ꯂꯤꯛꯁ ꯆꯪꯉꯒ ꯚꯨꯠꯀꯤ ꯁꯤꯅꯦꯃꯥꯗ ꯊꯤꯕꯅꯦꯕ, ꯊꯤꯕꯅꯦꯕ, ꯑꯗꯣ ꯑꯀꯤꯕꯒꯨꯝꯕꯗꯣ꯫ ꯑꯗꯣ ꯈꯪꯗꯦ, ꯐꯪꯉꯤꯔꯥ ꯐꯪꯗ꯭ꯔꯤꯔꯥ, ꯑꯩꯅ ꯀꯤꯗꯧ ꯃꯥꯟꯕ ꯁꯤꯅꯦꯃꯥ ꯑꯃ ꯈꯜꯂꯒ ꯌꯦꯡꯉꯦ ꯁꯤꯒꯤꯁꯦ꯫ ꯄꯨꯂꯞ ꯑꯩ ꯍꯧꯔꯛꯄꯩꯗꯣ ꯌꯦꯡꯍꯜꯂꯛꯀꯦ ꯌꯦꯡꯉꯨꯀꯣ꯫ ꯌꯥꯝ ꯄꯛꯇꯕ ꯐꯤꯂꯝ ꯑꯣꯏꯔꯝꯃꯦ꯫ ꯌꯦꯡꯒ ꯌꯦꯡꯊꯣꯛꯎꯔꯣ꯫ ꯈꯦꯆꯤ ꯄꯣꯔꯛꯑꯦꯕꯀꯣ, ꯑꯩ ꯈꯦꯆꯤ ꯆꯥꯔꯨꯒꯦ ꯍꯧꯖꯤꯛ꯫ Later that same evening. Good morning, good morning. ꯒꯥꯔꯤꯗꯤ, ꯐꯣꯟꯗꯤ꯫ ꯍꯧꯖꯤꯛ ꯍꯧꯖꯤꯛ ꯄꯨꯡ ꯁꯤ ꯇꯥꯔꯦ꯫ ꯑꯩ ꯉꯁꯥꯏ ꯇꯨꯝꯃꯨꯏꯅꯦ, ꯌꯦꯡꯉꯣ, ꯇꯧꯔ ꯁꯨꯃꯥꯏꯅ ꯂꯩꯔꯦ ꯐꯤꯕꯝꯁꯦ꯫ ꯎꯄꯥꯏ ꯂꯩꯇꯦ꯫ ꯍꯧꯒꯠꯂꯒ ꯀꯩꯗꯧꯏ? ꯇꯨꯝ ꯍꯧꯒꯠꯂꯒ ꯂꯥꯏꯔꯤꯛ ꯄꯥꯗꯦ, ꯒꯦꯝ ꯁꯥꯟꯅꯔꯅꯤ ꯍꯧꯖꯤꯛ꯫ ꯑꯩ ꯉꯥꯛꯇꯪ ꯒꯦꯝ ꯁꯥꯟꯅꯒꯦ ꯇꯧꯅꯦ, ꯒꯦꯝ ꯑꯃꯈꯛꯇꯪ ꯁꯥꯟꯅꯒꯦ ꯇꯧꯅꯦ, ꯑꯅꯤ ꯁꯥꯟꯅꯊꯣꯛꯈ꯭ꯔꯦ꯫ ꯑꯩꯗꯤ ꯕꯦꯇꯜ ꯁ꯭ꯄꯦꯜꯗꯣ ꯁꯤ ꯄꯥꯏꯉꯣ ꯑꯣꯟꯖꯈꯤꯗ, ꯑꯩꯗꯤ ꯃꯤ ꯂꯥꯛꯀꯥꯟꯗ ꯀꯥꯞꯊꯣꯛꯈꯤꯕꯗꯨꯅ ꯐꯕ, ꯍꯩꯇꯕꯒꯤ꯫ ꯌꯦꯁ, ꯚꯤꯛꯇꯣꯔꯤ! ꯍꯩꯁꯨ ꯍꯩꯇꯕꯤꯗ ꯀꯥꯈꯤꯕꯗꯨ꯫ ꯇ꯭ꯔꯤꯡ꯫ ꯃꯩꯇꯩ ꯌꯥꯎꯔ ꯂꯩꯔꯝꯕ ꯋꯥꯅꯤꯉꯣ ꯑꯗꯨ ꯁꯤꯗ꯫ ꯑꯃꯒ ꯁꯥꯟꯅꯒꯦ꯫ ꯀꯥꯔꯦ꯫ ꯉꯁꯤꯁꯦ ꯗꯥꯎ ꯌꯥꯕ ꯑꯣꯏꯕꯖꯥꯠꯅꯤꯀꯣ꯫ ꯁꯤꯒꯤ ꯃꯇꯨꯡꯗ ꯑꯩꯗꯣ ꯅꯨꯗꯜ ꯆꯥꯔꯅꯦꯕ, ꯑꯗꯨꯝ ꯍꯥꯏꯗꯤ ꯁꯨꯝ ꯆꯥꯅꯤꯡꯕ ꯑꯃ ꯃꯅꯨꯡꯗ ꯐꯥꯎꯕꯗꯣ, ꯆꯥꯅꯤꯡꯕꯗꯣ꯫ ꯑꯗꯣ ꯑꯩꯅ ꯅꯨꯗꯜꯁꯦ ꯍꯧꯔꯦ, ꯑꯗꯨꯒ ꯆꯥꯔꯦ, ꯑꯗꯨꯒ ꯑꯩ ꯂꯥꯏꯔꯤꯛ ꯄꯥꯅꯤꯡꯉꯥꯏꯒꯤ ꯇꯧꯔꯅꯤ꯫ ꯍꯧꯖꯤꯛ ꯑꯩꯅ ꯇꯧꯔꯤꯁꯤꯅ ꯐꯣꯟꯗꯒꯤ, ꯐꯣꯟꯗꯒꯤ ꯍꯥꯏꯁꯤꯅꯤ, ꯏꯟꯇꯔꯅꯦꯠꯇꯒꯤ ꯑꯩꯅ ꯑꯔꯨ ꯑꯔꯨꯕ ꯇꯔꯝꯁꯀꯨꯝꯕꯗꯣ, ꯃꯥꯒꯤ ꯃꯤꯅꯤꯡꯗꯣ ꯈꯤꯇꯪ ꯂꯥꯏꯇꯛ ꯑꯣꯏꯕ ꯗꯦꯐꯤꯅꯦꯁꯟꯁꯀꯨꯝꯕ ꯐꯪꯕ ꯃꯌꯥꯝꯗꯣ, ꯑꯗꯨꯗꯣ ꯑꯩꯅ ꯁꯨꯝ ꯕꯣꯏꯗ ꯏꯁꯟꯕꯅꯦ꯫ ꯍꯜꯂꯣ꯫ ꯀꯗꯥꯏꯅꯣ? ꯀꯩꯒꯤ? ꯑꯗꯨꯝ꯫ ꯑꯦꯛꯖꯥꯝ ꯀꯔꯝ ꯀꯥꯟꯗ? ꯑꯦꯛꯖꯥꯝ ꯑꯣꯒꯁꯇ ꯇꯥꯔꯦ꯫ ꯑꯣꯒꯁ ꯗꯦꯠ ꯀꯌꯥ? ꯗꯦꯠ ꯍꯥꯏꯗꯦ, ꯕꯠ ꯀꯩꯅꯣ, 11, 12 ꯑꯗꯨꯋꯥꯏꯗ ꯑꯣꯏꯕꯗꯤ ꯑꯣꯏꯕꯅꯦ꯫ ꯃꯣꯏꯅ ꯇꯥꯏꯝ ꯁ꯭ꯂꯣꯠꯇꯤ ꯄꯤꯌꯦꯕꯀꯣ꯫ ꯆꯠꯇꯣꯔꯕꯣ ꯅꯪ? ꯆꯠꯅꯤꯡꯗ꯭ꯔꯦ꯫ ꯔꯦꯁꯃꯥꯒ ꯃꯌꯥꯝ ꯀꯨꯏꯅ ꯋꯥꯔꯤ ꯁꯥꯟꯅꯔ ꯃꯇꯨꯡꯗ ꯑꯃꯨꯛ ꯄꯥꯅꯤꯡꯉꯥꯏꯒꯤ ꯇꯧꯕꯅꯦ꯫ ꯈꯪꯕꯅꯦ ꯌꯦꯡꯉꯨ꯫ Hey guys, I have a question. ꯍꯧꯖꯤꯛ ꯂꯥꯏꯔꯤꯛ ꯄꯥꯕꯗꯣ ꯑꯩꯗꯣ ꯏꯇꯣꯝ ꯄꯥꯕ ꯇꯟꯕꯒꯤ ꯃꯤ ꯑꯃꯒ ꯄꯥꯃꯤꯟꯅꯒꯦ ꯇꯧꯕꯅꯦ꯫ ꯑꯗꯨꯒꯤ ꯔꯦꯀꯣꯔꯗꯦꯗ ꯂꯥꯏꯚ ꯁ꯭ꯇꯗꯤ ꯁꯦꯁꯟꯒꯤ ꯚꯤꯗꯤꯑꯣ ꯑꯃ ꯊꯥꯔꯒ ꯄꯥꯗꯣꯏꯅꯦ꯫ 2 ꯇꯥꯗꯣꯔꯦ, ꯑꯗꯣ ꯑꯩ ꯇꯨꯝꯗꯣꯔꯕꯅꯦꯕ, ꯐꯃꯨꯡ ꯀꯩꯀꯥ ꯊꯥꯗ꯭ꯔꯤ꯫ ꯑꯗꯣ ꯅꯥꯎꯕꯤꯒꯤ ꯐꯣꯇꯣꯁꯦ ꯑꯩꯅ ꯆꯪꯉꯒ ꯑꯃꯨꯛ ꯌꯦꯡꯕꯅꯤꯗ꯫ ꯃꯥꯒꯤꯁꯦ ꯀꯦꯛ ꯏꯜꯂꯨꯕꯒꯤ ꯐꯣꯇꯣꯗꯣ ꯊꯤꯖꯤꯟꯈꯤꯕꯅꯦꯕ, ꯑꯗꯨꯒ ꯐꯣꯇꯣꯁꯦ ꯍꯨꯟꯗꯣꯛꯄꯁꯨ ꯅꯨꯡꯉꯥꯏꯇꯕꯗꯣ ꯅꯨꯡꯁꯤꯕꯒꯤ꯫ ꯑꯗꯨꯒꯤꯅꯦ꯫ ꯑꯗꯣ ꯑꯁꯣꯝꯗꯅ ꯐꯖꯕ ꯐꯣꯇꯣ ꯑꯃ ꯂꯩꯔꯦ ꯏꯕꯥꯅꯤꯒꯤ꯫ ꯑꯗꯣ ꯑꯩ ꯀꯥꯡꯈꯟ ꯊꯥꯔꯒ ꯇꯨꯝꯅꯕ ꯈꯣꯠꯅꯕ ꯇꯧꯔꯅꯤ꯫ ꯇꯨꯝꯃꯅꯤ, ꯒꯨꯗ ꯅꯥꯏꯠ꯫ ꯑꯗꯣ ꯑꯩ ꯃꯥꯏ ꯁꯣꯛꯄ ꯅꯠꯇꯦ, ꯑꯩꯅ ꯎꯔꯤꯡ ꯃꯄꯥꯗꯣ ꯇꯨꯝꯕ ꯀꯥꯟꯗ ꯈꯔ ꯈꯔ ꯈꯣꯠꯂꯗꯤ ꯀꯩꯅꯣ ꯇꯧꯅꯤꯗꯅ, ꯑꯗꯨꯏꯅꯅꯦ ꯄꯤꯝꯄꯜ ꯄꯦꯠꯁꯇꯣ ꯍꯥꯞꯆꯤꯜꯂꯒꯅꯦ ꯀꯩꯅꯣ ꯇꯧꯁꯟꯕ, ꯁꯦꯂꯣ ꯇꯦꯞ ꯅꯞꯁꯟ, ꯄꯦꯄꯔꯒꯤꯗꯣ꯫ ꯁꯦꯂꯣ ꯇꯦꯞ ꯅꯠꯇꯦ, ꯁꯤꯁꯦ ꯀꯩ ꯀꯧꯒꯦ, ꯗ꯭ꯔꯣꯌꯤꯡꯒꯤ ꯁꯦꯂꯣ ꯇꯦꯞꯇꯣ ꯑꯗꯨꯗꯨꯅꯤ꯫ ꯑꯗꯣ ꯍꯣꯏ, ꯉꯁꯤꯒꯤꯗꯤ ꯕꯥꯏ ꯕꯥꯏ꯫ ꯚꯤꯗꯤꯑꯣꯁꯤ ꯌꯦꯡꯕꯤꯕꯒꯤꯗꯃꯛꯇ thank you very much and I love you all. ꯑꯗꯣ ꯀꯩꯒꯨꯝꯕ ꯑꯩꯒꯤ ꯆꯦꯅꯦꯜꯁꯦ ꯁꯕꯁꯀ꯭ꯔꯥꯏꯕ ꯇꯧꯗ꯭ꯔꯤꯕ ꯑꯣꯏꯔꯒꯗꯤ ꯁꯕꯁꯀ꯭ꯔꯥꯏꯕ ꯇꯧꯕꯤꯔꯝꯃꯣ꯫ ꯕꯥꯏ꯫